这些，那好了吧？些，马来西亚人，新的比较，说那样舒服的吧？哎，该的说了嘴吧，哎不说了嘴，该的能，你比谁干哪弄哈那带路，干哪弄还不你比谁？该你妈那吵声哎！nang nupi kanan mana ngangi me amsi kain je mado ay khangna bani wa nang ga khangna ban nupi dan je me chimi ma si ro jana khangdi ma lo pang thai si hey nang ai si kanan no khanga ba ha nang ngangi wangang sang du kain Aisha, Victor hai do ai ni. Wangang badane, khara khallaga ngang. Kanano kaino khangaga wangang bo sutam. Nang ai khoi ai ge khangna haba do natra. Nang ga khangna hai de nupa sa. Ai gi nang ganji da chawra ibe inang pan. Ai na hujing ma war pa matam da. Hujing nang khar ti chekshala. Yare, chalo.这些老。Hꯧꯖꯤꯛꯇꯤ ꯀꯩ ꯁꯥꯔꯦ ꯑꯩꯅ ꯐꯖꯅ ꯍꯥꯏꯅꯧ ꯍꯥꯏꯔꯦ ꯍꯦꯛꯇ ꯅꯪꯁꯨ ꯅꯨꯡꯁꯤꯠ ꯑꯄꯥꯏꯕꯤꯗꯧꯅ ꯇꯧꯁꯜꯂꯦꯕ ꯐꯖꯔꯦꯅꯦ ꯍꯧꯖꯤꯛꯇꯤ ꯂꯣꯏꯅ ꯍꯦꯛ ꯆꯣꯞꯄꯦꯕ ꯅꯪꯅ ꯇꯧꯔꯤ ꯃꯑꯣꯡꯗꯨꯒ ꯍꯥꯏꯔꯗꯤ ꯈꯨꯄꯥꯛ ꯆꯥꯗ꯭ꯔꯤꯗꯣ ꯐꯔꯕꯅꯦ ꯃꯆꯦꯗꯨꯅ ꯗꯥꯌꯥꯏꯗ ꯑꯣꯏꯅ ꯈꯨꯄꯥꯛꯅ ꯊꯥꯔꯤꯗꯣ ꯅꯪꯉꯣꯟꯗ ꯊꯥꯕ ꯌꯥꯗꯕꯒꯤꯅꯦ ꯃꯅꯥꯎꯄꯥꯗꯣ ꯑꯩ ꯐꯨꯕꯤꯔꯦꯕ ꯅꯪ ꯏꯀꯥꯏꯗ꯭ꯔꯣ ꯑꯩꯗꯤ ꯗꯥꯌꯥꯏ ꯃꯃꯥꯡꯗ ꯑꯃꯣꯟꯅ ꯂꯦꯞꯄ ꯉꯝꯃꯔꯣꯏ ꯍꯧꯖꯤꯛꯇꯤ ꯁꯥꯎꯕꯅ ꯃꯩ ꯍꯧꯔꯝꯃꯅꯤ ꯑꯩꯅ ꯀꯃꯥꯏ ꯈꯪꯗꯣꯏꯅꯣ ꯃꯁꯤꯕꯣ ꯁꯤꯕꯨ ꯑꯩꯅ ꯇꯧꯒꯦ ꯌꯥꯎꯅ ꯇꯧꯕ꯭ꯔꯕ
ꯍꯧꯖꯤꯛꯇꯤ ꯃꯆꯦꯗꯨꯅ ꯐꯅ ꯑꯝꯇ ꯍꯥꯏꯔꯝꯃꯔꯣꯏ ꯑꯩꯅ ꯈꯪꯕ ꯈꯔ ꯂꯩꯌꯦꯕ ꯗꯥꯌꯥꯏ ꯍꯣꯏꯒꯤ ꯃꯄꯥꯏ ꯃꯆꯤꯟ ꯃꯅꯥꯎꯗꯣ ꯑꯅꯤꯅꯦ ꯍꯥꯏꯕꯅꯦ ꯑꯃꯅ ꯎꯔꯤꯄꯣꯛꯇ ꯂꯩꯕꯅꯦ ꯁꯤꯗꯅ ꯗꯥꯌꯥꯏ ꯍꯣꯏ ꯂꯩꯕꯅꯦ ꯍꯥꯏ ꯃꯣꯏ ꯕꯥꯆꯧꯒꯤ ꯃꯆꯥꯅꯨꯄꯤ ꯑꯃ ꯃꯄꯥꯟꯂꯣꯝꯗ ꯂꯩꯕꯗꯣ ꯀꯩꯑꯕ ꯑꯃ ꯏꯌꯥꯔ ꯍꯣꯁꯇꯦꯁ ꯇꯧꯋꯦ ꯍꯥꯏꯕꯗꯣ ꯑꯗꯨ ꯅꯨꯄꯤꯗꯨꯅꯦ ꯉꯁꯥꯏꯗꯣ ꯍꯥ ꯑꯗꯨ ꯊꯣꯏꯕꯤ ꯑꯩꯕꯨ ꯍꯧꯖꯤꯛ ꯀꯃꯥꯏꯅ ꯂꯥꯜꯂꯦ ꯍꯥꯏꯗꯣꯏꯅꯣ ꯗꯥꯏꯔꯦꯛꯁꯨ ꯑꯩ ꯌꯥꯝ ꯁꯥꯎꯔꯝꯃꯅꯤ ꯑꯩ ꯀꯃꯥꯏꯅ ꯇꯧꯗꯣꯏꯅꯣ ꯊꯣꯏꯕꯤ ꯈꯪꯗꯦ ꯑꯩꯗꯤ ꯌꯥꯎꯗꯦ ꯑꯩ ꯌꯥꯎꯕ ꯁꯨꯡꯉꯝ ꯉꯝꯃꯣꯏ ꯂꯟꯆꯦꯟꯕꯤ ꯅꯪ ꯊꯣꯛꯄ ꯇꯧꯔꯒꯅꯦ ꯇꯧꯖꯧ Hema. Kaino toisina? Hey. Kaino nene bo tong nei de bo. Kai tong doi ja na moi si bo. Kai tong ge ni be man bo. Lan chen bi. Ma. Kapkanu si. Kana ga kai dong na ge. Thoi bi ya. Kana ga kai dong na ge ba. Lan chen mi na kapi si bu ka ri gi no ba. Ima ꯅꯆꯥꯅꯨꯄꯤꯒ ꯈꯪꯅꯕ ꯅꯨꯄꯥꯗꯣ ꯃꯣꯏ ꯃꯌꯨꯝꯗ ꯆꯠꯂꯒꯅꯦ ꯃꯥꯅ ꯐꯨꯔꯨꯔꯤꯕ Kaino hai si bo. Kari adudaga isanupida pura iraba. Hera ima lai sidi ima tauge kanagi masano hayo. ꯐꯨꯕꯅ ꯅꯆꯥꯅꯨꯄꯤꯅ ꯐꯨꯔꯒ ꯃꯤꯒꯤ ꯃꯆꯤꯟ ꯃꯅꯥꯎꯗꯨꯗꯕꯨ ꯀꯣꯏꯅꯩꯌꯦꯅ ꯍꯥꯏꯔꯤꯅꯦ ꯃꯥꯅ Haima ꯑꯗꯨꯗꯤ ꯃꯥ ꯑꯗꯨꯝ ꯂꯥꯟ ꯇꯥꯕ Lanchen biya. Nangdi karige dumaina haruino fazana hana hangnaba yadro migi masin manawduda nangna koinai hairodi nang landro hera ibema nangsima mathong antongna sade he Ma. ꯑꯩꯗꯤ ꯂꯝꯕꯤꯗꯨꯗ ꯃꯣꯏꯅꯤ ꯑꯆꯥꯄꯣꯠ ꯆꯥꯔꯝꯕꯗꯨꯗ ꯑꯩꯗꯤ ꯀꯣꯏꯅꯕ ꯈꯜꯂꯨꯔꯦ ꯑꯗꯨꯕꯨ ꯀꯃꯥꯏꯅ ꯇꯧꯗꯣꯏꯅꯣ fare kapato ose imane fazana haigese nangna thokpa tawragane imaga unana basil yumda pora asuye mana sawbabu kayang kuina sawrunige ꯃꯃꯥ ꯃꯆꯥ ꯆꯞ ꯃꯥꯟꯅꯔꯗꯅ ꯂꯟꯆꯦꯟꯕꯤ ꯑꯩ ꯌꯨꯝ ꯍꯜꯂꯝꯃꯒꯦ ꯊꯦꯡꯖꯜꯂꯛꯑꯦ ꯑꯩ ꯊꯣꯛꯑꯒꯦ He, Thoibi, Isiaga noini, Hurel of the Lao. He is sing say, Amta Panasico. ꯍꯣꯏ ꯏꯃꯥ Pare, Salo. Laulo, Imagi Mungasamasla. And do give you, I am Kalurunuse, Imala Isidi. Kaka, ngahak thengdokre. Se, hargaido aina purabane. Ha, ichano il poraba. Hey, yungi chogalo chalamabo. Hoi kaka, lolame. Adoka, akhoi ID. Mema, tu. Masai dai ni. Unga ka phamdana lari se. Kari bu khali no khangde ni. Masinga nge khali bo khan sibo. Yai! Lao sida! Hoi lage. Hanjan lage, ngahak yaubirage. Yai, nang mo kaidorage. Adugi ang wakhan nuwaitana leibudubo. Mema, ichano nungai triche. Amatta nati. Ungi chei. Atai gi nati. Ama adugi wakhandani. Maduda nungai te tawrini. Mashia nubusina yawidi yawradabani. Kakada dumaina hainuhe. Nate nangu chicheda sawiraba. Shawdidiji. Ishegi mangde naini kari. Kari nune nachina nauna sari bori dubo. Kaka, kashinateda. Yai. Ise wama hage. Nang thaba matong na batawse. Aduga nang nakangnariba nupi masado. Ise di kaya pambasu oide. Yai. Ise na sunya.
ꯅꯪꯒꯤ ꯊꯕꯛ ꯑꯃ ꯁꯣꯏꯗꯅ ꯌꯦꯡꯉꯛꯑꯒꯦ ꯆꯦ ꯑꯩ ꯊꯕꯛ ꯇꯧꯅꯤꯡꯗꯦ ꯑꯩꯈꯣꯏ ꯄꯥꯕꯒꯤ ꯃꯇꯦꯡ ꯈꯔ ꯄꯥꯡꯉ ꯂꯩꯕꯁꯤꯅ ꯐꯔꯦ ꯗꯌꯥꯏ ꯃꯁꯤ ꯇꯟꯖꯟꯖꯕꯨ ꯂꯥꯛꯏꯅꯦ ꯃꯁꯤꯗꯤ ꯑꯩ ꯊꯣꯛꯑꯝ ꯐꯔꯅꯤ ꯑꯁꯣꯏꯕꯗ ꯑꯣꯏꯅ ꯁꯨꯔꯨꯔꯒꯦ ꯂꯝꯖꯦꯟꯕꯤ ꯍꯦ ꯅꯪ ꯀꯩꯗꯧ ꯂꯥꯛꯏꯅꯣ ꯁꯤꯗ ꯏꯅꯥꯎꯅꯨꯄꯥꯁꯦ ꯑꯃꯨꯛ ꯏꯀꯥꯏꯕ ꯄꯤꯕ ꯂꯥꯛꯏꯔꯣ ꯆꯦ ꯐꯖꯅ ꯍꯥꯏꯌꯣꯕ ꯌꯥꯏ ꯅꯪ ꯇꯨꯃꯤꯟ ꯂꯩꯌꯨ ꯅꯪ ꯅꯃꯤꯡꯗꯣ ꯀꯩ ꯀꯧꯋꯦ ꯂꯟꯆꯦꯟꯕꯤ ꯀꯧꯋꯦ ꯑꯣ ꯑꯗꯨꯗꯤ ꯅꯪ ꯍꯧꯖꯤꯛ ꯀꯩꯀꯩ ꯍꯣꯠꯅꯔꯤꯕ ꯀꯩꯝ ꯍꯣꯠꯅꯗꯦ ꯂꯥꯏꯔꯤꯛꯇꯤ ꯀꯗꯥꯏ ꯐꯥꯎ ꯂꯣꯏꯁꯜꯂꯕ BA ꯂꯣꯏꯔꯦ ꯑꯩꯒꯤ ꯏꯅꯥꯎꯄꯥꯁꯦ ꯅꯪ ꯇꯁꯦꯡꯅ ꯅꯨꯡꯗꯤ ꯅꯨꯡꯁꯤꯕ꯭ꯔꯥ ꯅꯨꯡꯁꯤ ꯊꯃꯣꯏ ꯁꯦꯡꯅ ꯅꯨꯡꯁꯤ ꯑꯗꯨꯒ ꯑꯩꯅ ꯉꯁꯤ ꯍꯥꯏꯗꯣꯏ ꯋꯥꯁꯦ ꯅꯈꯣꯏ ꯑꯅꯤ ꯃꯨꯟꯅ ꯇꯥꯒꯗꯕꯅꯤ ꯅꯈꯣꯏ ꯑꯅꯤ ꯅꯨꯡꯁꯤꯅꯕꯗ ꯑꯀꯥꯏꯕ ꯀꯩꯁꯨ ꯂꯩꯇꯦ ꯑꯗꯨꯒ ꯅꯪꯁꯨ ꯃꯤ ꯑꯃ ꯍꯥꯟꯅ ꯑꯣꯏꯅꯕ ꯍꯣꯠꯅꯧ ꯑꯗꯨꯒ ꯑꯩꯈꯣꯏ ꯌꯥꯏꯁꯨ ꯃꯤ ꯑꯃ ꯍꯥꯟꯅ ꯑꯣꯏꯅꯕ ꯍꯣꯠꯅꯍꯟꯈꯤꯅꯤ ꯑꯗꯨꯒ ꯉꯁꯤ ꯍꯥꯏꯕ ꯅꯨꯃꯤꯠꯁꯤꯗꯒꯤ ꯅꯈꯣꯏ ꯑꯅꯤ ꯑꯃꯨꯛ ꯍꯟꯅ ꯎꯅꯕ ꯌꯥꯔꯣꯏ ꯗꯌꯥꯏ ꯑꯃꯁꯤꯅ ꯑꯃꯨꯛ ꯀꯩꯗꯧꯔꯕ ꯑꯃꯨꯛ ꯆꯤꯟꯒꯤꯁꯤꯅ ꯁꯥꯎꯅꯕ ꯑꯃꯨꯛ ꯌꯥꯎꯔꯖꯥꯠꯂꯥ ꯈꯪꯗ꯭ꯔꯦꯗ ꯇꯧꯅꯔꯤꯕ ꯂꯤꯂꯥꯁꯦ ꯑꯩꯒꯤ ꯏꯆꯥꯅꯤꯄꯥꯁꯤꯗ ꯍꯟꯗꯛ ꯇꯧꯔꯤꯕ ꯂꯤꯂꯥꯁꯤꯕꯨ ꯀꯔꯤꯅꯣꯅꯦ ꯐꯔꯦ ꯐꯔꯦ ꯃꯣꯏꯒꯤ ꯊꯣꯛꯄ ꯇꯧꯅꯔꯁꯅꯨ ꯂꯝꯖꯦꯟꯕꯤ ꯌꯥꯏ ꯆꯦ ꯑꯩꯕꯨ ꯊꯥꯗꯣꯛꯄꯤꯌꯨ ꯆꯦ ꯂꯝꯖꯦꯟꯕꯤꯁꯤ ꯃꯉꯥꯝ ꯊꯤꯕꯅꯤ ꯑꯩꯈꯣꯏꯅꯤ ꯄꯤꯉꯩꯗꯤ ꯅꯨꯡꯁꯤꯅꯔꯕꯅꯤ ꯆꯦ ꯃꯥꯅ ꯑꯩ ꯎꯗ꯭ꯔꯗꯤ ꯆꯦ ꯑꯩꯁꯨ ꯂꯩꯕ ꯉꯝꯃꯣꯏ ꯃꯥꯁꯨ ꯂꯩꯕ ꯉꯝꯃꯣꯏ ꯆꯦ ꯄ꯭ꯂꯤꯖ ꯑꯩꯕꯨ ꯊꯥꯗꯣꯛꯄꯤꯌꯨ ꯌꯥꯏ ꯅꯪꯅ ꯑꯁꯨꯛ ꯌꯥꯝ ꯅꯨꯡꯁꯤꯕꯗ ꯂꯨꯞꯄꯤꯁꯤ ꯀꯩꯒꯤꯅꯣ ꯑꯩꯅ ꯇꯧꯔꯤꯁꯤ ꯅꯪ ꯃꯤ ꯑꯃ ꯑꯣꯏꯅꯕꯅꯦ ꯏꯗꯣꯟꯆꯥꯅ ꯅꯪꯁꯦ ꯑꯩꯒꯤ ꯏꯐꯝꯗ ꯁꯤꯟꯅꯔꯝꯕꯅꯦ ꯆꯦ ꯏꯆꯦꯅ ꯍꯥꯏꯕ ꯈꯨꯗꯤꯡꯃꯛ ꯑꯩ ꯂꯣꯏꯅ ꯏꯟꯕ ꯉꯝꯒꯅꯤ ꯑꯗꯨꯒ ꯂꯝꯖꯦꯟꯕꯤꯁꯦ ꯐꯠꯇꯅ ꯉꯣꯡꯊꯣꯛꯈ꯭ꯔꯗꯤ ꯑꯩ ꯃꯥ ꯎꯗ꯭ꯔꯗꯤ ꯂꯩꯕ ꯉꯝꯃꯣꯏ ꯆꯦ ꯑꯩꯕꯨ ꯊꯥꯗꯣꯛꯄꯤꯌꯨ ꯆꯦ ꯑꯩꯅ ꯉꯁꯤ ꯍꯥꯏꯗꯣꯏ ꯋꯥꯁꯦ ꯅꯈꯣꯏ ꯑꯅꯤ ꯃꯨꯟꯅ ꯇꯥꯒꯗꯕꯅꯤ ꯅꯈꯣꯏ ꯑꯅꯤ ꯅꯨꯡꯁꯤꯅꯕꯗ ꯑꯀꯥꯏꯕ ꯀꯩꯁꯨ ꯂꯩꯇꯦ ꯑꯗꯨꯒ ꯅꯪꯁꯨ ꯃꯤ ꯑꯃ ꯍꯥꯟꯅ ꯑꯣꯏꯅꯕ ꯍꯣꯠꯅꯧ ꯑꯗꯨꯒ ꯉꯁꯤ ꯍꯥꯏꯕ ꯅꯨꯃꯤꯠꯁꯤꯗꯒꯤ ꯅꯈꯣꯏ ꯑꯅꯤ ꯑꯃꯨꯛ ꯍꯟꯅ ꯎꯅꯕ ꯌꯥꯔꯣꯏ ꯃꯥꯅꯁꯨ ꯑꯩꯉꯣꯟꯗ ꯀꯩꯝꯇ ꯍꯥꯏꯔꯛꯇꯕ ꯑꯩ ꯑꯁꯨꯛ ꯌꯥꯝꯅ ꯋꯥꯅ ꯂꯩꯗꯧ ꯁꯔꯨꯛ ꯑꯩ ꯁꯤꯒꯤ ꯐꯔꯦ ꯑꯩꯅ ꯁꯤꯈ꯭ꯔꯒ ꯃꯥꯒꯤ ꯃꯅꯤꯡ ꯊꯨꯡꯕ ꯑꯣꯏꯔꯁꯨ ꯗꯌꯥꯏ ꯅꯪꯕꯨꯗꯤ ꯄꯤꯁꯛ ꯄꯤꯛꯂꯤꯉꯩꯗꯒꯤ ꯑꯩꯅ ꯊꯃꯣꯏ ꯁꯦꯡꯅ ꯅꯨꯡꯁꯤꯖꯔꯛꯄꯅꯤ
ꯑꯗꯨꯕꯨ ꯑꯩ ꯁꯨꯃꯥꯏꯅ ꯋꯥꯅ ꯂꯩꯒꯗꯕꯗꯤ ꯁꯟ ꯑꯩ ꯁꯤꯈꯤꯕꯅ ꯐꯔꯦ ꯍꯦ ꯍꯦ ꯀꯩꯅꯣ ꯅꯪ ꯇꯧꯏꯁꯤꯕꯣ ꯁꯤ ꯊꯥꯗꯣꯛꯑꯣ ꯍꯥꯏꯕꯅꯦ ꯃꯁꯤ ꯀꯔꯤꯅꯣ ꯍꯥꯏꯕꯅꯦ ꯅꯪꯅ ꯇꯧꯔꯤꯁꯤꯕꯣ ꯃꯁꯤꯒꯨꯝꯕꯁꯤꯕꯨ ꯀꯅꯥꯅ ꯇꯧꯅꯒꯦ ꯍꯥ ꯀꯩꯅꯣ ꯅꯪ ꯈꯜꯂꯤꯁꯤꯕꯣ ꯍꯥ ꯃꯥ ꯑꯩ ꯍꯤꯡꯅꯤꯡꯗ꯭ꯔꯦ ꯃꯥ ꯑꯩꯕꯨ ꯈꯥꯝꯃꯨꯅꯦ ꯃꯥ ꯏꯃꯥꯒꯤ ꯏꯕꯦꯝꯃ ꯍꯦ ꯍꯦ ꯁꯦ ꯊꯥꯗꯣꯛꯑꯣ ꯍꯥꯏꯕꯅꯦ ꯁꯦ ꯊꯥꯗꯣꯛꯑꯣ ꯍꯥꯏꯕꯅꯦ ꯏꯃꯥꯒꯤ ꯂꯝꯖꯦꯟꯕꯤ 이베마 ꯗꯌꯥꯏ 시기 누가 마사시 오래 ꯂꯝꯖꯦꯟꯕꯤ ꯅꯪꯒꯤ ꯗꯥꯏꯌꯥꯏꯁꯤ ꯌꯥꯝ ꯐꯠꯇ꯭ꯔꯕ ꯑꯩꯈꯣꯏ ꯑꯅꯤꯒꯤ ꯅꯨꯡꯁꯤꯅꯕꯁꯤ ꯀꯅꯥꯝꯇ ꯊꯤꯡꯕ ꯉꯝꯃꯣꯏꯌꯦ ꯗꯌꯥꯏ ꯑꯩ ꯗꯌꯥꯏ ꯌꯥꯎꯗ꯭ꯔꯗꯤ ꯍꯤꯡꯕ ꯉꯝꯃꯣꯏꯌꯦ ꯑꯁꯤꯒꯤ ꯅꯨꯄꯥꯁꯤ ꯑꯣꯏꯔꯝꯃꯅꯤ 이사나 하이브 누파도 마삭수 ꯌꯥꯝ ꯐꯖꯩꯅꯦ 라시나 마롤 ꯑꯃ ꯂꯩꯔꯤꯕ ꯑꯁꯤꯗꯅꯤꯅꯦ ꯑꯩꯒꯤ 이사나 시기 ꯐꯥꯎꯕ ꯇꯧꯔꯝꯂꯤꯕ 제 로라보 아이디 로예 야이 아이 나 치드 블로이 그러면 해 루시 로럼니 바바 베마 로이 드리번 해 뭐 아이 나 치틴 뭐도 가리도 마담 파티 가리 세 간나 더우더네 엑스팅 갔다 레박시 공항 함 자르버니 얘가 오이 바바 가자는 더 로이 드리번 나 치드 버지 바보 루시 로럼니 바바 ai lão này hay thiên này năng bo lo Lại kaka. à tây lại đi ta châu cái tên mà cái tu hay ore nè kaka đi piri này hay ore phải nó thùng nó cho hay cô cho Adoka. Aikoy aisya lam yam helabani. Kaka na khara ngawang ba. nang na sakara bani na ipa na war pa tare dana na thau da ne kun chang na tau ko be ma Hoi. 제 로이드보 잘라셔봐 태행이부터 ngọc sinh phải na bây giờ kaka na hari sini cho bagi yai na si kin thi na chami no ko 어 아도 이나 해봐 가로 아도 하나 레이름 또 하나 없다 ho ipa na choi de ni na si thelo pa nang na ba ne ipa na choi de ni 잘라게 봐 아도지 na hangai di kasila yoro ngang iba aina sekilem le seledna maside harau da bayde harau da bahab dini ai gumo ai naun he ipan kai nom pu lai ne la 바바 깨돌아게 바바 이 나티 아코이기로 시지 바바 ꯑꯩꯈꯣꯏꯒꯤ ꯑꯣꯏꯅ ꯂꯩꯔꯤ ꯅꯠꯇ꯭ꯔꯣ ꯕꯥꯕꯥ hey nangi da mutta khallaga ipan le ri ni he 바바 너무 루피도 팍 부슬래라 내는데 aduni ipa ge apa bani 바자리
ꯑꯣ ꯑꯩ ꯂꯥꯛꯀꯦ ꯉꯥꯏꯍꯥꯛ ꯂꯩꯔꯝꯃꯣ ꯍꯦ ꯀꯨꯏꯔꯣꯏꯍꯦ ꯉꯥꯛꯇꯪ ꯉꯥꯏꯔꯝꯃꯣ ꯀꯩꯅꯣ ꯑꯩꯈꯣꯏ ꯄꯥꯎ ꯇꯧꯔꯤꯁꯨ ꯊꯝꯃꯦꯀꯣ ꯕꯥꯕꯥ ꯀꯅꯥ ꯋꯥꯔꯤ ꯁꯥꯟꯅꯩꯅꯣ ꯑꯥꯗ ꯂꯥꯛꯀꯦꯁꯨ ꯍꯥꯏꯔꯤ ꯍꯦ ꯅꯪꯒꯤ ꯑꯋꯥꯡꯒꯤ ꯀꯀꯥꯗꯨꯅꯤ ꯅꯪꯒꯤ ꯀꯀꯥ ꯃꯅꯤꯗꯨꯅꯤꯅꯦꯍꯦ ꯑꯦ ꯄꯥꯕꯁꯦ ꯊꯕꯛ ꯑꯝꯇ ꯍꯥꯏꯗꯣꯛꯇꯕ ꯌꯥꯗ꯭ꯔꯦ ꯑꯩ ꯃꯅꯤꯡꯒꯤ ꯍꯤꯡꯈꯣꯜꯗꯣ ꯍꯋꯥꯏ ꯇꯔꯥꯛꯀꯤ ꯏꯁꯤꯡꯒꯗꯣ ꯆꯥꯏꯊꯣꯛꯅꯕ ꯇꯧꯔꯝꯃꯨꯀꯣ ꯑꯩ ꯉꯥꯛꯇꯪ ꯍꯥꯏꯗꯣꯛꯎꯗꯕ ꯌꯥꯗꯦ ꯀꯨꯏꯔꯣꯏ ꯐꯠꯂꯥꯎ ꯆꯠꯍꯜꯂꯒꯅꯦ ꯐꯠꯂꯥꯎ ꯍꯜꯂꯛꯀꯗꯕꯅꯤ ꯑꯁ ꯑꯩꯗꯤ ꯄꯥꯕꯩ ꯊꯕꯛ ꯇꯧꯔꯝꯃꯣꯏꯗ ꯑꯩꯅ ꯐꯣꯟꯗ ꯇꯥꯈꯤꯗꯨꯕꯨ ꯅꯨꯄꯤ ꯑꯃ ꯐꯣꯟꯅꯤꯗ ꯕꯥꯕꯥ ꯃꯥꯟꯗꯦꯗ ꯑꯣꯊꯣꯛꯄ ꯑꯉꯥꯡꯅꯤꯗꯀꯣ ꯑꯩꯅ ꯇꯥꯕꯗ ꯃꯥ ꯇꯣꯝꯕꯤꯒꯤ ꯈꯣꯟꯖꯦꯜꯗꯨ ꯃꯥꯜꯂꯤꯗ ꯕꯥꯕꯥ ꯍꯩ ꯏꯕꯨꯡꯉꯣ ꯅꯪ ꯊꯥꯖꯤꯜꯂꯛꯇꯅꯅꯦ ꯅꯪ ꯆꯩꯅꯝ ꯑꯗꯨꯝ ꯅꯝꯅ ꯂꯩꯅꯦ ꯅꯪ ꯑꯩꯅ ꯍꯥꯏꯕ ꯊꯕꯛꯇꯨꯗ ꯇꯧꯔꯝꯃꯣ ꯀꯣ ꯑꯩ ꯉꯥꯛꯇꯅꯤ ꯅꯪ ꯑꯋꯥꯡꯒꯤ ꯀꯀꯥ ꯃꯅꯤꯒ ꯑꯩꯒ ꯎꯅꯗꯕ ꯌꯥꯗꯕ ꯊꯕꯛ ꯑꯃ ꯂꯩꯔꯦ ꯀꯣ ꯕꯥꯕꯥ ꯍꯧꯖꯤꯛ ꯋꯥꯔꯤ ꯁꯥꯟꯅꯩꯗꯣ ꯏꯃꯥ ꯇꯣꯝꯕꯤ ꯌꯥꯝ ꯃꯥꯜꯂꯤꯗ ꯃꯁꯤ ꯑꯩꯅ ꯉꯥꯡꯕꯁꯦ ꯁꯨꯡꯊꯥ ꯊꯥꯖꯗꯕ ꯑꯩꯅ ꯍꯥꯏꯕ ꯊꯕꯛꯇꯨꯗ ꯆꯠꯂꯨ ꯀꯣ ꯑꯩ ꯉꯥꯏꯍꯥꯛꯇ ꯐꯠ ꯂꯥꯎ ꯆꯠꯂꯨꯈꯤꯒꯦ ꯍꯩ ꯉꯥꯎꯁꯟ ꯐꯩꯖꯤꯟꯅꯒꯅꯨ ꯑꯩꯅ ꯍꯥꯏꯕꯗꯨꯗ ꯏꯜꯂꯨꯀꯣ ꯀꯔꯤ ꯈꯛꯇꯅ ꯑꯩꯕꯨ ꯑꯩ ꯊꯥꯖꯈꯤꯗꯦꯗ ꯑꯩꯈꯣꯏ ꯄꯥꯕꯒꯤ ꯃꯑꯣꯡꯁꯦ ꯑꯩ ꯃꯤꯁꯤꯡꯁꯦ ꯏꯃꯥ ꯇꯣꯝꯕꯤ ꯎꯅꯕ ꯆꯠꯂꯤꯕꯁꯨ ꯑꯣꯏꯔꯝꯒꯅꯦꯕ ꯗꯌꯥꯏ ꯑꯦ ꯕꯣꯔꯥ ꯆꯥꯕ ꯆꯧꯁꯦ ꯀꯥꯏꯗ ꯏꯆꯦ ꯃꯦꯝꯆꯥ ꯍꯣꯇꯦꯜꯗꯅꯤ ꯑꯁ ꯂꯝꯆꯦꯟꯕꯤ ꯑꯁ ꯌꯥꯔꯣꯏꯌꯦ ꯇꯨ ꯑꯥꯗ ꯏꯁꯤꯡ ꯃꯌꯥꯝꯁꯦ ꯑꯩ ꯂꯣꯏ ꯆꯠꯂꯤꯅꯤ ꯍꯣꯔꯦꯟ ꯑꯩꯈꯣꯏ ꯄꯥꯕ ꯂꯥꯛꯑꯒ ꯑꯩ ꯑꯃꯨꯛ ꯆꯩ ꯆꯥꯅꯤꯕ ꯃꯥ ꯍꯧꯅꯕꯤ ꯑꯃꯨꯛ ꯇꯧꯔꯛꯑꯦ ꯑꯦ ꯊꯣꯏꯕꯤ ꯅꯪꯗꯤ ꯎꯗ ꯀꯨꯏꯔꯦ ꯑꯩꯗꯣ ꯉꯍꯥꯟꯒꯩ ꯑꯩꯈꯣꯏ ꯆꯦ ꯍꯣꯏꯗ ꯂꯩꯔꯨꯕ ꯗꯌꯥꯏ ꯆꯠꯁꯤ ꯂꯥꯛꯑꯣ ꯍꯥꯏꯕꯅꯦ ꯑꯩꯈꯣꯏ ꯄꯥꯕ ꯂꯥꯛꯑꯒ ꯅꯪ ꯍꯣꯔꯦꯟ ꯑꯩꯉꯣꯟꯗ ꯐꯨꯕꯁꯤ ꯅꯪ ꯄꯥꯝꯃꯤꯁꯦ ꯄꯥꯕꯅ ꯀꯩꯁꯨ ꯇꯧꯔꯣꯏ ꯍꯥꯏꯕꯅꯦ ꯆꯥꯎꯁꯤ ꯂꯥꯛꯑꯣ ꯍꯥꯏꯕ ꯍꯣꯔꯦꯟ ꯑꯩꯈꯣꯏ ꯄꯥꯕ ꯂꯥꯛꯑꯒ ꯑꯩꯉꯣꯟꯗ ꯐꯨꯅꯦ ꯍꯥꯏꯕ ꯀꯩꯁꯨ ꯐꯨꯔꯣꯏꯃꯦ ꯅꯪꯕꯣ ꯆꯠꯁꯤ ꯂꯥꯛꯑꯣ ꯍꯥꯏꯔꯒ ꯃꯤꯅ ꯍꯥꯏꯔꯒ ꯂꯥꯛꯑꯣ ꯆꯠꯁꯤ ꯂꯥꯛꯑꯣ ꯊꯣꯏꯕꯤ ꯂꯝꯆꯦꯟꯕꯤ ꯅꯪꯗꯤ ꯅꯍꯥꯟꯗꯣ ꯀꯩꯒꯤ ꯍꯨꯊꯛꯈꯤꯗꯧꯔꯤꯕ ꯃꯥꯕꯣ ꯂꯟꯆꯦꯟꯕꯤꯕꯣ ꯂꯟꯆꯦꯟꯕꯤ ꯅꯪꯗꯤ ꯀꯩꯒꯤ ꯑꯗꯨꯃꯥꯏꯅ ꯇꯧꯔꯤꯕ ꯑꯁ ꯌꯥꯔꯦ ꯑꯗꯨ ꯋꯥꯗꯣ ꯍꯧꯗꯣꯛꯉꯝꯁꯦ ꯄꯨꯔꯥꯅꯤ ꯍꯥꯎꯁꯥꯎꯗꯤ ꯃꯊꯣꯡꯁꯨ ꯇꯥꯡꯉꯤꯕ ꯗꯌꯥꯏ ꯑꯥꯗꯩꯁꯤ ꯅꯣꯏ ꯄꯥꯕ ꯅꯠꯇ꯭ꯔꯣ ꯂꯟꯆꯦꯟꯕꯤ ꯅꯣꯏ ꯃꯥ ꯅꯠꯇ꯭ꯔꯣ ꯑꯃꯁꯤꯁꯨ ꯃꯥꯅꯤ ꯑꯩꯈꯣꯏ ꯄꯥꯕꯅꯤ